Thaina tamlaba chingyada kongyam kauba khungang ama leirami. Khungang asida chahi tararum surabi laija kaubi nupi macha ama leirami. Nupi macha ase maithong da hek yengbada nungsiba maithong oi. Thaksi kasi yamna lei minungsi chawi angang oina silam sintha khaglami. Takpaga haibana hanba magul yamna leibi oina tawi. Masina khungang adugi miyamna yamna nungsina sonarami amadi laijagi apopa apopi buso macha apaba phangjabagi yamna thagatnarami. Kongyam khul ase nupi singe pisalonsa amadi khudhaibagi thabak singna leipak aduda thoidokna maming chatlami. Leipak aduda nupi singe sinaifam kaba haiduna nupi amana chahi taraga manga surabadi pisalonsa amadi atai khudhaibagi thabak sing tawduna leipak miyamgi amadi leipak konungi firol amadi atai pochai saduna semitlonda mateng pangwa chatnarami. Laijagi apokpi sana khombi so sinaifam kaba yaurami. Nongma khungi nupi mayam ama phi sapam sang achauba amada phamduna phi saminarami. Sana khombi so kabrang langtingduna phi sarami. Macha nupi laija so manakta phamduna magi palemna tawribadu yengrami. Laijana magi mama palemda ima adubu kari langno sidi kabrang kawi. Manakta fi saribi nupi amana sana khombi da hairaklami. Ibema sana khombi nacha nupi ase wahang hangbusu yamna kalli. Mangonda khangningba hainingba yamna poi. Aikhoina thabak tawbusu munna yengi. Thabak ama takle hekta hai masakna phajariba lairoi dawri. Sana khombi na fi sanaba dem adu semna amuk khumlai. Khangdre da iche mayamna di pangthata thagat bire. Aigi ichanupi asigi khanbada yamna wai. Mathantane mabung ama mapa ama yawbusu nate. Maningdagi nupi amana amu warunu ibema nacha nupi gi tungi lai phawdasu ningthaukolda layu haiba lei. Leima mingthol phangu haiba leiribaduni. Adugane nacha nupi ase mathongna su leiko nupi ama oibagi kiganba kapkanba haibadu leite. Asi haiduna yamna thagatnarami. Pisafam aduda nupa khara sagol tongduna saba loiraba pising kaitheda thadoknaba lawba laklami. Laijagina panthau sana khombigina mapuroiba paikhombana luchinglami. Paikhomba sana konungi khudhaiba sanglengi sanglakpa oirami. Saba loiraba pising nupa sing amadi pisabi nupi kharana sagol mathakta hapkatlami. Kaithela yonanaba amadi ningthau konungi oinaba tongan haplami. Paikhombana macha laijada onsinduna haireklami. Bema palemga horen phajana halauko. Palemna phi saringaida wa yamna hangano. Palemda yetkani ko. Hoi panthau asi haina laijana tapna khomlaklami. Nupi ahal amana kadaidagi yetpanoda paikhomba ibungo. Nacha nupi ase yamna khangi lausingna leiriba mana oina mama palemda taklibani. Asi hairaga mayam punna noi. Paikhomba khoisu sagol thauduna chatkirami. Laija khoigi yumdani numidang laijagi palem sana khombina mai thagatuna chakhumda chak thongli. Laijagi panthau paikhombana hairai. Aigi ichanupi se kiba khangdaba akhangganba ama yauri. Langi khulai tambige ichadi thuna haini. Asi haiduna pidada famlibi machanupigi nakta famtharaklami. Sana khombina nupina langi khusu khulai tamlaga kaithodoribano. Nupina lan chatausu leite. Pisalon sa tawduna yumpuduna leigedabane. Icha hojikti chahi 10 suri. Ningol singi sinaifam kabagi chahi su yorakadawre. Imaga loinana kagadabane. Hoine adushu nupigi tawpam thokpa tawgadabane. Adubu lan haibasisu tamba ngamba natene. Konungi lan misingna ngakpa ngamhodaba matangsu lakpa yai. Nupina langi mahi tamba yade haibasu leite. Ining thawsu nupi oirabasu masagi khara pithorakpa yaurabadi adumak tamhalibasini. Icha so panthongna tambigani. Asi haiduna macha nupida amuk onsilaga ipagi laija icha langi khusu khulai tamsira. Masida laijana harauna tamse panthau tamningi takpiyo. Sana khombido macha nupida khangeng yenglaklami. Paikhomba nokladuna
ताकपीनी ताकपीनी पंथौना सोइदना ताकपीनी लाइजना पलेम ममादा अमुक ओनसिलगा नोकलगा पलेमगी मतेंगसु पांगनी असी हाइना हाइरक्लमी सनाखोंबीदो मचानुपीगी मतौ अदुदा मोमो नोकजरमी चही अहुम हौजिनख्रदुना लाइजा चही 15 सुरक्तुना महाक्सु लैसाबीसिंगी सिनाइफम काबा हौरमी लाइजा महांगना अंगांग ओइरिङैदगी लोइनरक्पा मगुनसिंग हलमदे मसक मतौसु मपाल नाइदना फजरमी मियाम मरक्ता मंगाल लेबी हाइबदु ओइरमी मियामना लाइपोक माले हाइना सोनरमी अदुबु लाइजा नुपी ओइबिगी इंग तप्पी हाइबा मगुनदुददी खरना थैरमी महाक्की खंदे नुपी अतैना पांगथोकपा कीबा थबक कया माना पांगथोके हाइदुना हेक्ता चोंथोरक्लमी अखांकलमी निंकिबा वाखल होंगंदे अकल अथौगी थबकसु मथ्वाई यावरमी पलेम ममा मोंदोमचासिंग अमदी खुनगी मचेसिंगना नुपी अमा ओइबगी हैतबा खंगदबा याद्रबा सिलम सिंथा कया अमा ताकपिरमी मसिसु ताकपगा खंगबने हेक्ता हालमी लाइजा खुनगी ममानबीसिंग अमदी मचेसिंगा लोइनना इयोंग फी सादुना कैथेलदा थारमी माना हैतबा फी साबगी मवोंगसिंग मचेसिंग अमदी मयुमदसु मरनाई मागी पलेम ममानसु ताकपिरमी मरगसिदा मागी पंथौनसु लांगी खुसु खुलाई अमदी मसा ngakthoꯛꯆꯅꯕ ꯂꯧꯁꯤꯡꯁꯨ खरा खरा ताकपिरमी मतमगी लेप्तबा खोंचना पुरक्तुना लाक्लमी मेरा था निंगोल सिंगी पुकनिंग वाखल थमोय मथुम मरंग हौजबा था लाइजा अमदी खुनगी ममानबी खरा निंगजोन योबा समलांग थादोक्तुना ओइदना चोमचिंदुना फनेक थादा सेतुना इनफी इंदुना लई हेकपा पोलांग मचा अममम पाइदुना खुनगी लमजावगी लंबीदा चलमी लाइजा खोय वारी सानदुना नोक नोकतुना चलमी खुनगी पाखंग खरासो सगोल तोंगदुना लाक्लमी पाखंग अमना इचन होइबु कदाइदा चटपिगदबनो लैसाबी अमना मेरागी थानिल नुमिता कटनबा लई खरा हेकलुगे तौबनी इबुंग खोइदी कदाइदा लेंबिदोइनो पाखंग सिंग अदो लाइजा अमदी ममानबी सिंगी नाकंदा नकना सगोल तपना थौदुना वारी सानदुना चटमिनरमी पाखंग अमना अखोइदी सना कोनुंगदा लालुप कारुखिगे हंदक अखोइगी पाली ताये लैसाबी अमना लेंबिरुरो इबुंखोय सोइदा ngamdana hanbiro लाइजदे असुम चटली वा अमता ngángde पाखंग अमना इचन लाइजदे वा अमता ngángde थवाई नुंगाइतबगा लेब्रो इचन असि हाइदुना हंगलक्लमी लैसाबी अमना मादी मसागिने इबुंग ngángninglabadine फाना पुनबा ngamba जानते असि हाइरगा पुलब नोकमिनै लाइजना मोमो नोकलगा कैसे तौदेदे इबुंखोय सोइदा ngamdana अमुक हनबिरो पाखंग अमना फरे फरे अदुदि अखोय अमुक चलुखिगेको असि हाइरमलगा सगोल यांगना थौदुना चटखिरमी मेरागी 15 पानबा लेपाकी चावरबा कुमहै मेरा मेंतोंगबा मेरा हाउचोंगबा कुमहै नुमिनी अयुक अंगनबदगी लंबी लमजाउसिंग लेपाक मियामना लेतेंगदुना लंबीदा निंगथौ लांचिंग पुरेल अमदी अंगम अथौसिंग चटपदा फजनबा हाइदुना कोइलांग लांगदुना कोइचेन चेंदुना लेतेंगी पोलमसिंग सेमनरमी नुपी सिंगसु मागी मागी खुनगी अतेन पोतसिंग अमदी मसा मसागी खुनगी ओइबा इयोंग फीसिंग लेबाक मियामदा उट्टुना निंगथौदो खुदोल तौनबा सेम सारमी लाइजा खोइसो मोगी खुनगी लैसाबीसिंग अमदी नुपी मयाम मोइना साबा फीसिंग लेबाक मियामदा उट्टुना निंगथौदो खुदोल तौनबा सेम सारमी सनाखोंबीना मचानुपी लाइजा अमदी लैसाबीसिंगना फिरोलसिंग अदो सेम सादुना लैरिबा अदु उबदा हाइरक्लमी नोइगिदो खरा कुपना येंगुको अदुगने मुकागी सिंगदुना नंदोमचा तोंदोन होइदा पिरुरो मोइदी सगोलदा हपकटपा हौरबनिको खरा थुरोको लाइजना होय पलेम लोइजरे असि हाइदुना खोमलक्लमी असुमना लैपाक अदुगी खुनगी खुंजा सिंगना मसा मसागी खुंदा साबा खुद हैबगी पोलमसिंग नुपी सिंगना साबा इयोंग फी मखल मखल कया अमा अथेन पोतसिंग कया पुदुना परेंग सादुना कोनुंगदा लाक्नरमी चिंगमी कया सु लाक्नरमी लाइजसो नुपी ओइबिगी मके खरा सेमनुना मागी पलेमगी मतुंग इनदुना मागी खुनगी ममानबी सिंगा लोइनना मोइगी अथेन पोतसिंग अमदी मोइना साबा इयोंग फी सिंग अदु पुदुना सना कोनुंगदा लाक्लमी लेपाकी यामना चावबा कुमहैनी मियाम सुना तिलमी लाइजकी पंथौ पाइखोंबा असिन अरांग तौदुना कोइचेन चेलमी
ꯀꯣꯅꯨꯡꯒꯤ ꯁꯅꯊꯣꯡꯗ ꯄꯣꯠ ꯆꯩ ꯑꯊꯦꯟꯄꯣꯠꯁꯤꯡ ꯑꯗꯨ ꯊꯝꯂꯤꯕ ꯑꯗꯨꯗ ꯂꯥꯏꯖꯈꯣꯏꯁꯨ ꯃꯣꯏꯅ ꯄꯨꯔꯛꯄꯁꯤꯡ ꯑꯗꯨ ꯊꯅꯝꯂꯒ ꯅꯨꯄꯤꯁꯤꯡꯒꯤ ꯐꯝꯐꯝꯔꯣꯝꯗ ꯆꯪꯗꯨꯅ ꯐꯝꯈꯤꯔꯝꯃꯤ꯫ ꯀꯣꯅꯨꯡꯒꯤ ꯄꯨꯡꯖꯥꯎ ꯊꯤꯟꯗꯨꯅ ꯄꯦꯅꯥ ꯈꯣꯡꯗꯨꯅ ꯅꯤꯡꯊꯧ ꯊꯣꯔꯛꯂꯝꯃꯤ꯫ ꯅꯤꯡꯊꯧ ꯊꯣꯔꯛꯄꯗ ꯄꯨꯝꯅꯃꯛ ꯂꯦꯞꯈꯠꯇꯨꯅ ꯈꯨꯔꯨꯝꯅꯔꯝꯃꯤ꯫ ꯂꯥꯏꯖꯈꯣꯏ ꯂꯥꯛꯃꯤꯟꯅꯕ ꯅꯨꯄꯤ ꯈꯔ ꯋꯥꯔꯤ ꯁꯥꯟꯅꯔꯝꯃꯤ꯫ ꯏꯅꯤꯡꯊꯧꯁꯦ ꯀꯌꯥꯗ ꯃꯇꯤꯛ ꯃꯒꯨꯟ ꯂꯩꯔꯤꯅꯣ ꯌꯦꯡꯉꯨ, ꯉꯁꯤꯅ ꯈ꯭ꯋꯥꯏꯗꯒꯤꯁꯨ ꯍꯦꯟꯅ ꯐꯖꯩ꯫ ꯅꯨꯄꯤ ꯑꯃꯅ ꯑꯃꯨꯛ, ꯍꯧꯖꯤꯛ ꯐꯥꯎꯁꯨ ꯌꯨꯝ ꯄꯥꯟꯗ꯭ꯔꯤ, ꯍꯧꯈꯤꯕ ꯅꯤꯡꯊꯧꯁꯤꯡꯗꯤ ꯇꯥꯂꯣꯏ ꯂꯣꯟꯈꯤꯕ ꯉꯥꯛꯇꯅꯤ, ꯍꯟꯗꯛꯀꯤꯁꯤꯗꯤ ꯈꯔꯗꯤ ꯇꯣꯉꯥꯜꯂꯤ꯫ ꯑꯃꯅ ꯑꯃꯨꯛ, ꯂꯩꯄꯥꯛ ꯉꯛꯂꯣꯟꯗꯁꯨ ꯈ꯭ꯋꯥꯏꯗꯒꯤ ꯐꯕ, ꯅꯨꯄꯤꯁꯤꯡꯒꯤꯁꯨ ꯌꯥꯝꯅ ꯐꯕ ꯊꯕꯛ ꯀꯌꯥꯁꯨ ꯄꯥꯏꯈꯠꯂꯤ꯫ ꯅꯤꯡꯊꯧ ꯑꯗꯨ ꯆꯍꯤ 22ꯔꯣꯝꯒꯤ ꯅꯍꯥꯅꯤ꯫ ꯄꯣꯠ ꯂꯥꯟꯕꯒꯤ ꯃꯇꯥꯡ ꯌꯧꯔꯛꯇꯨꯅ ꯈꯨꯟꯁꯤꯡꯒꯤ ꯃꯥꯅ ꯄꯨꯔꯛꯄ ꯍꯦꯟꯖꯥꯡ, ꯍꯩ-ꯔꯥ ꯑꯃꯗꯤ ꯐꯤꯔꯣꯜꯁꯤꯡ ꯅꯤꯡꯊꯧꯗ ꯃꯊꯪ ꯆꯪꯂꯛꯇꯨꯅ ꯀꯠꯅꯔꯝꯃꯤ꯫ ꯀꯣꯡꯌꯥꯝ ꯈꯨꯟꯒꯤꯁꯨ ꯁꯅꯥꯈꯣꯝꯕꯤ, ꯃꯆꯥꯅꯨꯄꯤ, ꯂꯥꯏꯖ ꯑꯃꯗꯤ ꯅꯨꯄꯤ ꯈꯔ ꯆꯪꯂꯛꯇꯨꯅ ꯅꯤꯡꯊꯧꯗ ꯃꯣꯏꯅ ꯄꯨꯔꯛꯄ ꯄꯣꯠꯂꯝꯁꯤꯡ ꯑꯗꯨ ꯀꯠꯂꯝꯃꯤ꯫ ꯃꯤꯌꯥꯝ ꯃꯔꯛꯇ ꯃꯁꯛ ꯃꯇꯧ ꯐꯖꯕꯗ ꯇꯣꯉꯥꯟꯅ ꯇꯥꯔꯤꯕꯤ, ꯊꯥꯖꯜꯂꯛꯇ ꯊꯥꯅꯤꯜ ꯑꯣꯏꯔꯤꯕꯤ ꯂꯥꯏꯖ ꯎꯕꯗ ꯅꯤꯡꯊꯧꯗꯨ ꯃꯃꯤꯠ ꯀꯨꯞꯇꯕ ꯃꯈꯩ ꯌꯦꯡꯗꯨꯅ ꯂꯩꯈꯤꯔꯝꯃꯤ꯫ ꯂꯥꯏꯖꯗꯤ ꯃꯥꯒꯤ ꯄꯂꯦꯝꯒꯤ ꯃꯇꯨꯡ ꯏꯟꯗꯨꯅ ꯃꯥꯒꯤ ꯊꯕꯛ ꯑꯗꯨꯃꯛ ꯄꯥꯡꯊꯣꯛꯂꯝꯃꯤ꯫ ꯅꯤꯡꯊꯧꯅ ꯃꯉꯣꯟꯗ ꯌꯦꯡꯂꯤꯕ ꯑꯗꯨ ꯃꯥꯗꯤ ꯈꯪꯂꯝꯗꯦ, ꯑꯗꯨꯕꯨ ꯑꯇꯩ ꯅꯨꯄꯤꯁꯤꯡꯅꯗꯤ ꯈꯪꯂꯝꯃꯤ꯫ ꯄꯣꯠ ꯂꯥꯟꯕ ꯂꯣꯏꯔꯗꯨꯅ ꯂꯥꯏꯖꯈꯣꯏ ꯅꯤꯡꯊꯧꯗ ꯈꯨꯔꯨꯝꯂꯝꯂꯒ ꯊꯣꯛꯈꯤꯔꯝꯃꯤ꯫ ꯅꯤꯡꯊꯧꯗꯨ ꯃꯃꯤꯠ ꯀꯨꯞꯇꯕ ꯃꯈꯩ ꯂꯥꯏꯖꯗ ꯌꯦꯡꯂꯝꯃꯤ꯫ ꯃꯅꯥꯛꯇꯒꯤ ꯃꯤ ꯑꯃꯅ ꯋꯥ ꯍꯥꯏꯔꯛꯄꯗ ꯃꯃꯤꯠ ꯁꯤꯡꯂꯛꯂꯝꯃꯤ꯫ ꯏꯌꯣꯡ ꯐꯤ ꯁꯥꯕꯗ ꯀꯣꯡꯌꯥꯝ ꯈꯨꯟꯅ ꯈ꯭ꯋꯥꯏꯗꯒꯤ ꯐꯖꯩ ꯍꯥꯏꯗꯨꯅ ꯅꯤꯡꯊꯧꯅ ꯀꯣꯡꯌꯥꯝ ꯈꯨꯟꯒꯤ ꯅꯨꯄꯤꯁꯤꯡꯗ ꯃꯅꯥ ꯃꯊꯨꯝꯀꯌꯥꯁꯨ ꯄꯤꯔꯝꯃꯤ꯫ ꯃꯁꯤꯗꯁꯨ ꯅꯤꯡꯊꯧ ꯑꯗꯨ ꯂꯥꯏꯖꯗ ꯑꯗꯨꯃꯛ ꯌꯦꯡꯂꯝꯃꯤ꯫ ꯑꯁꯨꯝꯅ ꯊꯧꯔꯝ ꯃꯊꯪ ꯄꯥꯡꯊꯣꯛꯇꯨꯅ ꯀꯨꯝꯍꯩ ꯑꯗꯨ ꯂꯣꯏꯁꯤꯟꯈꯤꯔꯝꯃꯤ꯫ ꯀꯣꯡꯌꯥꯝ ꯈꯨꯟꯗꯅꯤ, ꯅꯨꯃꯤꯗꯥꯡꯅꯤ, ꯁꯅꯥꯈꯣꯝꯕꯤ ꯑꯃꯗꯤ ꯅꯨꯄꯤ ꯈꯔ ꯃꯈꯣꯏꯒꯤ ꯐꯤꯁꯥ ꯁꯪ ꯑꯗꯨꯗ ꯐꯝꯗꯨꯅ ꯋꯥꯔꯤ ꯁꯥꯟꯅꯔꯝꯃꯤ꯫ ꯅꯨꯄꯤ ꯑꯃꯅ ꯁꯅꯥꯈꯣꯝꯕꯤꯗ ꯑꯁꯨꯝꯅ ꯍꯥꯏꯔꯝꯃꯤ, ꯁꯅꯥꯈꯣꯝꯕꯤ, ꯉꯁꯥꯏ ꯏꯅꯤꯡꯊꯧꯅ ꯏꯕꯦꯝꯃ ꯂꯥꯏꯖꯗ ꯃꯃꯤꯠ ꯀꯨꯞꯇꯕ ꯃꯈꯩ ꯌꯦꯡꯉꯝꯃꯤ꯫ ꯅꯨꯄꯤ ꯑꯃꯅ ꯑꯃꯨꯛ, ꯑꯗꯨꯅꯤ, ꯏꯅꯤꯡꯊꯧꯁꯦ ꯍꯥꯟꯅꯒꯤ ꯅꯤꯡꯊꯧꯁꯤꯡ ꯑꯗꯨꯒꯨꯝꯅ ꯇꯥꯂꯣꯏ ꯍꯦꯛꯇ ꯌꯦꯡꯕ ꯅꯤꯡꯊꯧꯗꯤ ꯅꯠꯇꯦ꯫ ꯉꯁꯤꯒꯤ ꯏꯅꯤꯡꯊꯧꯒꯤ ꯃꯑꯣꯡꯗꯣ ꯋꯥꯈꯜ ꯑꯃ ꯈꯟꯈꯤꯕ ꯃꯥꯜꯂꯤ, ꯑꯄꯥꯝ ꯅꯨꯡꯁꯤꯒꯤ ꯃꯤꯠꯌꯦꯡꯅꯤ, ꯀꯔꯤꯒꯨꯝꯕ ꯑꯃ ꯇꯧꯔꯛꯀꯗꯕ ꯃꯥꯜꯂꯤ꯫ ꯁꯅꯥꯈꯣꯝꯕꯤ ꯏꯕꯦꯝꯃ ꯆꯦꯛꯁꯤꯟꯖꯧ, ꯑꯩꯁꯨ ꯈꯪꯉꯦ ꯉꯁꯥꯏ ꯏꯅꯤꯡꯊꯧꯒꯤ ꯃꯤꯠꯌꯦꯡꯗꯣ, ꯏꯆꯥꯅꯨꯄꯤꯁꯨ ꯃꯊꯟꯇꯅꯤ, ꯅꯨꯃꯤꯠ ꯊꯥꯒꯨꯝꯅ ꯌꯦꯡꯖꯔꯤꯕꯅꯤ, ꯈꯪꯗ꯭ꯔꯦꯗ ꯀꯔꯤꯕꯨ ꯊꯣꯛꯂꯒꯕ꯫ ꯅꯨꯄꯤ ꯑꯃꯅ ꯑꯃꯨꯛ, ꯅꯤꯡꯊꯧꯅ ꯌꯦꯡꯈꯤꯕ ꯅꯤꯡꯉꯣꯜꯗꯤ ꯃꯥꯒꯤ ꯇꯥꯂꯣꯏꯁꯤꯡꯗ ꯍꯦꯛꯇ ꯆꯟꯒꯟꯕꯅꯤ꯫ ꯏꯕꯦꯝꯃ, ꯂꯥꯏꯖꯒꯤ ꯃꯄꯣꯛ ꯃꯩꯗꯁꯨ ꯂꯩꯃ ꯃꯤꯡꯊꯣꯜ ꯐꯪꯉꯨ ꯍꯥꯏꯕ ꯂꯩ ꯍꯥꯏꯔꯤꯕꯗꯨꯅꯤ꯫ ꯏꯕꯦꯝꯃ ꯁꯅꯥꯈꯣꯝꯕꯤ, ꯅꯆꯥꯅꯨꯄꯤ ꯑꯁꯦ ꯏꯕꯨꯙꯧꯒꯤ ꯃꯒꯨꯟ ꯐꯪꯂꯣ ꯍꯥꯏꯅ ꯇꯝꯂꯝꯂꯕꯅꯤꯅꯦꯍꯦ꯫ ꯁꯅꯥꯈꯣꯝꯕꯤ ꯇꯨꯃꯤꯟꯅ ꯋꯥꯈꯜ ꯑꯃꯗ ꯂꯩꯈꯤꯔꯝꯃꯤ꯫ ꯅꯣꯡꯃ ꯂꯩꯄꯥꯛ ꯅꯤꯡꯊꯧ ꯑꯗꯨ ꯃꯥꯒꯤ ꯃꯅꯥꯏ ꯈꯔ ꯑꯃꯗꯤ ꯀꯣꯡꯌꯥꯝ ꯈꯨꯟꯒꯤ ꯄꯥꯈꯪ ꯈꯔꯒ ꯂꯣꯏꯅꯅ ꯀꯣꯡꯌꯥꯝ ꯈꯨꯟꯒꯤ ꯑꯅꯛꯄꯗ ꯂꯩꯕ ꯎꯃꯪ ꯑꯗꯨꯗ ꯁꯥ ꯇꯥꯟꯕ ꯁꯒꯣꯜ ꯇꯣꯡꯗꯨꯅ ꯂꯥꯛꯂꯝꯃꯤ꯫ ꯅꯤꯡꯊꯧꯅ ꯃꯌꯥꯏꯗ ꯊꯥꯡꯗꯨꯅ, ꯑꯇꯩꯅ ꯃꯇꯥꯏꯗ ꯇꯞꯅ ꯆꯠꯂꯝꯃꯤ꯫ ꯅꯤꯡꯊꯧꯅ ꯃꯥꯒꯤ ꯃꯔꯨꯞ ꯀꯣꯡꯌꯥꯝ ꯈꯨꯟꯒꯤ ꯄꯥꯈꯪꯁꯤꯡꯗ ꯍꯥꯏꯔꯛꯂꯝꯃꯤ, ꯃꯔꯨꯞ ꯍꯣꯏ, ꯑꯩ ꯋꯥꯐꯝ ꯑꯃꯇ ꯍꯧꯗꯣꯛꯆꯒꯦ꯫ ꯄꯥꯈꯪ ꯑꯃꯅ, ꯀꯔꯤ ꯋꯥꯐꯝ ꯑꯣꯏꯔꯕꯅꯣ ꯏꯅꯤꯡꯊꯧ? ꯅꯍꯥꯟ ꯃꯦꯔꯥ ꯍꯧꯆꯣꯡꯕꯒꯤ ꯊꯧꯔꯝꯗ ꯑꯊꯦꯟꯄꯣꯠꯁꯤꯡ ꯑꯃꯗꯤ ꯏꯌꯣꯡ ꯐꯤꯁꯤꯡ ꯀꯣꯅꯨꯡꯗ ꯄꯨꯔꯛꯄꯗ ꯌꯥꯎꯕꯤ ꯃꯔꯨꯞ ꯈꯣꯏꯒꯤ ꯀꯣꯡꯌꯥꯝ ꯈꯨꯟꯗꯒꯤ ꯃꯤꯌꯥꯝ ꯃꯔꯛꯇꯒꯤ ꯈ꯭ꯋꯥꯏꯗꯒꯤ ꯅꯤꯡꯊꯤꯖꯕꯤ ꯅꯨꯖꯥ ꯑꯗꯨ ꯀꯅꯥꯅꯣ? ꯑꯩꯍꯥꯛ ꯃꯥꯕꯨ ꯈꯪꯖꯅꯤꯡꯏ꯫ ꯅꯤꯡꯊꯧꯒꯤ ꯋꯥꯗꯨꯗ ꯃꯥꯒꯤ ꯃꯔꯨꯞꯁꯤꯡ ꯑꯗꯨ ꯃꯃꯣꯟ ꯅꯣꯛꯇꯨꯅ ꯑꯃꯅ ꯈꯨꯝꯂꯛꯂꯝꯃꯤ, ꯏꯅꯤꯡꯊꯧ, ꯑꯩꯈꯣꯏꯒꯤ ꯈꯨꯜꯗꯒꯤ ꯈ꯭ꯋꯥꯏꯗꯒꯤ ꯅꯤꯡꯊꯤꯖꯕꯤ ꯍꯥꯏꯔꯕꯗꯤ ꯏꯆꯟ ꯂꯥꯏꯖ ꯁꯣꯏꯗꯅ ꯑꯣꯏꯔꯝꯒꯅꯤ꯫ ꯃꯥꯗꯤ ꯑꯩꯈꯣꯏꯒꯤ ꯈꯨꯜꯗ ꯃꯁꯛꯇ ꯃꯇꯧꯗ ꯁꯑꯣꯡꯗ ꯁꯥꯗꯥꯗ, ꯊꯧꯒꯂꯣꯟ ꯈꯪꯕꯗ, ꯁꯤꯜꯂꯝ ꯁꯤꯟꯊꯥ ꯈꯪꯕꯗ, ꯍꯩ ꯁꯤꯡꯕꯗ ꯃꯃꯤꯡ ꯆꯠꯂꯤꯕ ꯏꯆꯜꯅꯤ ꯏꯅꯤꯡꯊꯧ꯫ ꯅꯤꯡꯊꯧꯗꯨ ꯃꯥꯒꯤ ꯃꯔꯨꯞꯇꯨꯅ ꯍꯥꯏꯔꯛꯂꯤꯕ ꯑꯗꯨ ꯃꯨꯟꯅ ꯇꯥꯔꯗꯨꯅ ꯋꯥꯈꯜ ꯑꯃꯗ ꯆꯠꯂꯝꯃꯤ꯫ ꯄꯥꯈꯪ ꯑꯃꯅ ꯑꯃꯨꯛ ꯍꯥꯏꯐꯦꯠ ꯅꯣꯛꯂꯒ ꯍꯥꯏꯔꯛꯏ, ꯏꯅꯤꯡꯊꯧ, ꯁꯅꯥ ꯋꯥꯈꯜ ꯍꯟꯗꯛꯇꯤ ꯌꯦꯅꯤꯡꯊꯥ ꯂꯥꯛꯄꯒꯨꯝ ꯇꯧꯏ꯫ ꯏꯆꯟ ꯂꯥꯏꯖꯗꯤ ꯏꯅꯤꯡꯊꯧꯒꯤ ꯇꯥꯂꯣꯏ ꯑꯣꯏꯕꯗ ꯃꯇꯤꯛ ꯆꯞ ꯆꯥꯔꯦ ꯈꯟꯖꯩ꯫ ꯑꯩꯈꯣꯏꯁꯨ ꯃꯇꯦꯡ ꯄꯥꯡꯖꯒꯦ꯫ ꯑꯁꯤ ꯍꯥꯏꯗꯨꯅ ꯃꯣꯏ ꯄꯨꯂꯞ ꯅꯣꯛꯃꯤꯟꯅꯩ꯫ ꯑꯁꯨꯝ ꯂꯥꯛꯄꯗ ꯎꯃꯪ ꯑꯗꯨꯗ ꯂꯝꯑꯣꯛ ꯑꯆꯧꯕ ꯑꯅꯤ ꯊꯦꯡꯅꯗꯨꯅ ꯅꯤꯡꯊꯧ ꯑꯃꯗꯤ ꯃꯥꯒꯤ ꯈꯣꯡꯂꯣꯏꯁꯤꯡ ꯑꯗꯨꯅ ꯇꯥꯟꯅꯔꯝꯃꯤ꯫ ꯂꯝꯑꯣꯛ ꯑꯃꯗꯤ ꯅꯤꯡꯊꯧꯅ ꯁꯒꯣꯜ ꯌꯥꯡꯅ ꯊꯧꯔꯒ ꯃꯥꯒꯤ ꯇꯥꯅ ꯍꯨꯟꯗꯨꯅ ꯂꯝꯑꯣꯛ ꯑꯃꯗꯤ ꯍꯥꯠꯂꯝꯃꯤ꯫
ꯂꯝꯃꯣꯛ ꯑꯃꯗꯤ ꯃꯅꯥꯏ ꯑꯃꯅ ꯇꯥꯅ ꯍꯨꯟꯕꯗ ꯄꯥꯜꯍꯧꯗꯕꯗꯒꯤ ꯎꯃꯪꯗꯒꯤ ꯆꯦꯟꯊꯣꯛꯈꯤꯔꯝꯃꯤ꯫ ꯎꯃꯪꯗꯒꯤ ꯆꯦꯟꯊꯣꯛꯈꯤꯗꯨꯅ ꯀꯣꯡꯌꯥꯝ ꯈꯨꯜꯂꯣꯝꯗ ꯆꯦꯟꯈꯤꯔꯝꯃꯤ꯫ ꯅꯤꯡꯊꯧ ꯑꯃꯗꯤ ꯃꯥꯒꯤ ꯈꯣꯡꯂꯣꯏꯁꯤꯡ ꯑꯗꯨꯅ ꯂꯝꯃꯣꯛ ꯑꯗꯨꯕꯨ ꯇꯥꯟꯅꯈꯤꯔꯝꯃꯤ꯫ ꯀꯣꯡꯌꯥꯝ ꯈꯨꯟꯒꯤ ꯀꯩꯊꯦꯜꯂꯣꯝꯗ ꯂꯝꯑꯣꯛ ꯑꯉꯥꯎꯕ ꯑꯃ ꯆꯦꯟꯁꯤꯜꯂꯛꯏ ꯍꯥꯏꯗꯨꯅ ꯃꯤꯌꯥꯝ ꯀꯥꯏꯗꯨꯅ ꯆꯦꯟꯅꯔꯝꯃꯤ꯫ ꯂꯝꯑꯣꯛ ꯑꯗꯨꯅ ꯂꯝꯕꯤꯗ ꯄꯣꯠ ꯆꯩ ꯊꯥꯗꯨꯅ ꯌꯣꯟꯕ ꯀꯌꯥ ꯆꯥꯏꯈꯥꯏꯔꯝꯃꯤ꯫ ꯂꯥꯏꯖꯈꯣꯏꯁꯨ ꯐꯤꯒꯤ ꯂꯪ ꯂꯩꯕ ꯂꯥꯛꯂꯝꯃꯤ꯫ ꯑꯗꯨꯕꯨ ꯂꯝꯑꯣꯛ ꯑꯗꯨ ꯎꯕꯗ ꯃꯥꯒ ꯂꯥꯛꯃꯤꯟꯅꯔꯤꯕꯁꯤꯡ ꯑꯗꯨ ꯆꯦꯟꯅꯈꯤ꯫ ꯂꯥꯏꯖꯗꯁꯨ ꯂꯥꯛꯑꯣ ꯍꯥꯏꯗꯨꯅ ꯆꯦꯟꯈꯤ꯫ ꯑꯗꯨꯕꯨ ꯂꯥꯏꯖꯗꯤ ꯍꯥꯏꯐꯦꯠ ꯈꯣꯡ ꯊꯥꯡꯕꯗꯤ ꯍꯧꯔꯒ ꯆꯦꯟꯗꯤ ꯆꯦꯜꯂꯝꯗꯦ꯫ ꯃꯥꯅ ꯌꯦꯡꯂꯛꯄꯗ ꯄꯣꯂꯥꯡ ꯑꯃꯗ ꯊꯥꯡꯁꯥꯡ ꯈꯔ ꯌꯥꯎꯗꯨꯅ ꯂꯩꯕ ꯑꯗꯨ ꯎꯔꯛꯂꯝꯃꯤ꯫ ꯊꯥꯖꯅ ꯄ꯭ꯔꯞ ꯄ꯭ꯔꯞ ꯆꯪꯁꯤꯟꯗꯨꯅ ꯊꯥꯡꯁꯥꯡ ꯑꯃ ꯄꯣꯂꯥꯡ ꯑꯗꯨꯗꯒꯤ ꯄꯥꯏꯈꯠꯂꯒ ꯑꯉꯥꯎꯕ ꯂꯝꯑꯣꯛ ꯑꯗꯨ ꯇꯝꯅ ꯆꯪꯁꯤꯜꯂꯛꯂꯝꯃꯤ꯫ ꯃꯥꯒ ꯂꯥꯛꯃꯤꯟꯅꯕ ꯑꯃꯅ ꯇꯨꯡ ꯑꯣꯟꯊꯣꯛꯇꯨꯅ ꯌꯦꯡꯂꯛꯄꯗ ꯂꯥꯏꯖ ꯃꯈꯨꯠꯇ ꯊꯥꯡꯁꯥꯡ ꯑꯃ ꯄꯥꯏꯗꯨꯅ ꯂꯝꯑꯣꯛ ꯑꯗꯨ ꯇꯝꯅ ꯆꯪꯁꯤꯟꯈꯤꯕ ꯑꯗꯨ ꯎꯔꯗꯨꯅ ꯀꯟꯅ ꯂꯥꯎꯔꯛꯂꯝꯃꯤ꯫ ꯂꯥꯏꯖꯁꯦ ꯊꯥꯡꯁꯥꯡ ꯄꯥꯏꯔꯒ ꯂꯝꯑꯣꯛ ꯑꯁꯤ ꯇꯝꯅ ꯆꯪꯁꯤꯟꯈ꯭ꯔꯦ꯫ ꯅꯨꯄꯤ ꯑꯃꯅ ꯀꯩꯅꯣ ꯃꯥꯅ ꯇꯧꯔꯤꯁꯤꯕꯣ? ꯁꯤꯕ ꯇꯥꯔꯦ! ꯂꯥꯏꯖ ꯆꯪꯈꯤꯅꯨꯋꯣ! ꯑꯁꯤ ꯍꯥꯏꯗꯨꯅ ꯀꯟꯅ ꯂꯥꯎꯔꯛꯏ꯫ ꯑꯗꯨꯕꯨ ꯆꯪꯁꯤꯟꯕꯗꯤ ꯀꯅꯥꯃꯠꯇ ꯉꯝꯂꯝꯗꯦ꯫ ꯂꯥꯏꯖꯅ ꯊꯥꯡꯁꯥꯡ ꯑꯗꯨ ꯄꯥꯏꯗꯨꯅ ꯂꯝꯑꯣꯛ ꯑꯗꯨ ꯇꯝꯅ ꯑꯁꯨꯝ ꯆꯪꯁꯤꯜꯂꯛꯄ ꯑꯗꯨꯗ ꯂꯝꯑꯣꯛ ꯑꯗꯨꯁꯨ ꯂꯥꯏꯖꯗ ꯑꯣꯟꯁꯤꯜꯂꯛꯂꯝꯃꯤ꯫ ꯂꯥꯏꯖꯅ ꯑꯁꯨꯝ ꯆꯪꯁꯤꯜꯂꯛꯄꯗ ꯏꯈꯪ ꯈꯪꯍꯧꯗꯅ ꯃꯅꯤꯡꯂꯣꯝꯗꯒꯤ ꯌꯥꯝꯅ ꯈꯣꯡꯂꯩ ꯊꯨꯅ ꯅꯤꯡꯊꯧꯅ ꯁꯒꯣꯜ ꯌꯥꯡꯅ ꯊꯧꯖꯤꯜꯂꯛꯂꯒ ꯂꯝꯑꯣꯛ ꯑꯗꯨ ꯇꯝꯅ ꯊꯧꯖꯤꯟꯗꯨꯅ ꯃꯥꯒꯤ ꯇꯥ ꯑꯗꯨꯅ ꯂꯝꯑꯣꯛ ꯑꯗꯨꯕꯨ ꯊꯤꯜꯂꯝꯃꯤ꯫ ꯑꯗꯨꯕꯨ ꯂꯝꯑꯣꯛ ꯑꯗꯨꯅ ꯃꯌꯥꯅ ꯇꯥ ꯑꯗꯨ ꯐꯩꯅ ꯆꯤꯛꯂꯒ ꯅꯤꯡꯊꯧ ꯑꯗꯨꯒ ꯄꯨꯂꯞ ꯁꯒꯣꯜꯗꯒꯤ ꯆꯤꯡꯊꯔꯝꯃꯤ꯫ ꯅꯤꯡꯊꯧ ꯑꯗꯨ ꯁꯒꯣꯜꯗꯒꯤ ꯑꯣꯟꯊꯗꯨꯅ ꯃꯈꯨꯠꯇ ꯈꯨꯠꯂꯥꯏ ꯑꯃꯠꯇ ꯌꯥꯎꯗꯅ ꯂꯝꯑꯣꯛ ꯑꯗꯨꯒ ꯅꯝꯅꯔꯝꯃꯤ꯫ ꯂꯥꯏꯖ ꯑꯗꯨ ꯆꯪꯁꯤꯟꯁꯤ ꯀꯗꯥꯏ, ꯆꯪꯁꯤꯟꯒꯨꯝꯁꯤ ꯀꯗꯥꯏ ꯇꯧꯗꯨꯅ ꯂꯦꯞꯂꯤ꯫ ꯅꯤꯡꯊꯧꯒꯤ ꯈꯣꯡꯂꯣꯏꯁꯤꯡ ꯑꯗꯨꯁꯨ ꯂꯥꯛꯂꯝꯃꯤ꯫ ꯂꯝꯑꯣꯛ ꯑꯗꯨꯒ ꯅꯝꯅꯕꯗ ꯂꯝꯑꯣꯛꯀꯤ ꯃꯌꯥꯅ ꯍꯣꯒꯥꯏꯕꯗ ꯅꯤꯡꯊꯧ ꯑꯗꯨ ꯈꯔ ꯊꯤꯅ ꯁꯣꯛꯇꯨꯅ ꯏꯍꯤꯡ ꯅꯥꯍꯤꯡ ꯁꯥꯗꯨꯅ ꯋꯥꯈꯜ ꯃꯪꯗꯨꯅ ꯂꯩꯃꯥꯏꯗ ꯇꯥꯔꯝꯃꯤ꯫ ꯅꯤꯡꯊꯧ ꯑꯗꯨꯒꯤ ꯃꯔꯨꯞꯁꯤꯡ, ꯃꯅꯥꯏ ꯃꯁꯦꯟꯁꯤꯡ ꯑꯃꯗꯤ ꯂꯥꯏꯖꯁꯨ ꯌꯥꯎꯅ ꯅꯤꯡꯊꯧ ꯑꯗꯨ ꯁꯒꯣꯜꯗ ꯍꯥꯞꯀꯠꯇꯨꯅ ꯈꯨꯟ ꯑꯗꯨꯗꯒꯤ ꯀꯣꯅꯨꯡꯗ ꯁꯪꯂꯦꯟ ꯂꯥꯛꯄ ꯑꯣꯏꯕ ꯂꯥꯏꯖꯒꯤ ꯄꯟꯊꯧꯒꯤ ꯁꯪꯒꯥꯏ, ꯂꯥꯏꯖꯈꯣꯏꯒꯤ ꯁꯪꯒꯥꯏꯗ ꯄꯨꯔꯛꯇꯨꯅ ꯃꯤꯌꯥꯝꯅ ꯂꯥꯏꯀꯠꯅꯔꯝꯃꯤ꯫ ꯄꯥꯎ ꯑꯗꯨ ꯀꯣꯅꯨꯡ ꯌꯧꯕꯗꯒꯤ ꯂꯥꯏꯖꯒꯤ ꯄꯟꯊꯧ ꯄꯥꯏꯈꯣꯝꯕ, ꯐꯝꯅꯥꯏꯕꯁꯤꯡ ꯑꯃꯗꯤ ꯑꯃꯥꯏꯕ ꯑꯃꯥꯏꯕꯤ ꯈꯔ ꯂꯣꯏꯅꯗꯨꯅ ꯂꯥꯛꯇꯨꯅ ꯅꯤꯡꯊꯧ ꯑꯗꯨꯕꯨ ꯂꯥꯌꯦꯡꯕꯤꯔꯝꯃꯤ꯫ ꯂꯥꯏꯖꯁꯨ ꯁꯦꯕꯥ ꯇꯧꯕ ꯌꯥꯎꯔꯝꯃꯤ꯫ ꯅꯨꯃꯤꯠ 5ꯅꯤ ꯆꯪꯅ ꯂꯥꯌꯦꯡꯗꯨꯅ ꯑꯃꯗꯤ ꯁꯦꯕꯥ ꯇꯧꯔꯕ ꯃꯇꯨꯡꯗ ꯅꯤꯡꯊꯧ ꯑꯗꯨ ꯋꯥꯈꯜ ꯇꯥꯔꯛꯇꯨꯅ ꯈꯔ ꯐꯒꯠꯂꯛꯂꯝꯃꯤ꯫ ꯅꯤꯡꯊꯧ ꯑꯗꯨꯅ ꯃꯃꯤꯠ ꯄꯥꯡꯊꯣꯛꯇꯨꯅ ꯋꯥꯈꯜ ꯇꯥꯔꯛꯄꯗ ꯏꯍꯥꯟ ꯍꯥꯟꯅ ꯃꯥꯒꯤ ꯃꯤꯠꯇ ꯃꯌꯥꯝ ꯃꯔꯛ ꯑꯗꯨꯗ ꯂꯥꯏꯖꯕꯨ ꯎꯔꯛꯂꯝꯃꯤ꯫ ꯂꯥꯏꯖꯁꯨ ꯅꯤꯡꯊꯧ ꯑꯗꯨꯒ ꯃꯤꯠꯆꯥꯟꯅꯩ꯫ ꯂꯥꯏꯖꯗꯤ ꯅꯨꯄꯤ ꯑꯣꯏꯕꯒꯤ ꯏꯀꯥꯏꯕ ꯐꯥꯎꯗꯨꯅ ꯃꯤꯠꯆꯥꯟꯅꯕ ꯉꯝꯂꯝꯗꯦ꯫ ꯑꯗꯨꯕꯨ ꯃꯥꯒꯤ ꯊꯃꯣꯏꯗ ꯑꯃꯨꯛꯇ ꯐꯥꯎꯗ꯭ꯔꯤꯕ ꯅꯤꯡꯊꯧ ꯑꯗꯨꯕꯨ ꯅꯨꯡꯁꯤꯕ ꯑꯄꯥꯝꯕ ꯐꯥꯎꯔꯛꯂꯝꯃꯤ꯫ ꯂꯥꯏꯖꯒꯤ ꯄꯟꯊꯧ ꯄꯥꯏꯈꯣꯝꯕꯅ ꯅꯤꯡꯊꯧꯒꯤ ꯃꯅꯥꯛꯇ ꯆꯪꯁꯤꯟꯗꯨꯅ ꯍꯪꯂꯝꯃꯤ, ꯏꯅꯤꯡꯊꯧ, ꯀꯣꯅꯨꯡꯗ ꯂꯦꯡꯂꯒ ꯅꯤꯡꯊꯤꯖꯅ ꯄꯣꯊꯥꯔꯨꯔꯁꯦ꯫ ꯅꯤꯡꯊꯧꯅ ꯁꯤꯗ ꯂꯩꯕꯁꯤꯁꯨ ꯄꯣꯊꯥꯔꯤꯁꯤꯗꯤ ꯅꯨꯃꯤꯠ ꯈꯔꯅꯤꯈꯛ ꯂꯩꯈꯤꯒꯦ, ꯃꯌꯥꯝꯒ ꯄꯨꯟꯅ ꯂꯩꯔꯒ ꯈꯔ ꯊꯨꯅ ꯐꯔꯛꯀꯗꯕ ꯃꯥꯜꯂꯤ꯫ ꯑꯁꯤ ꯍꯥꯏꯗꯨꯅ ꯈꯨꯝꯂꯛꯂꯝꯃꯤ꯫ ꯅꯤꯡꯊꯧꯒꯤ ꯋꯥ ꯑꯗꯨꯗ ꯃꯌꯥꯝ ꯀꯔꯤꯁꯨ ꯍꯥꯏꯔꯝꯗꯦ꯫ ꯑꯗꯨꯕꯨ ꯂꯥꯏꯖꯒꯤ ꯃꯇꯥꯔꯣꯏꯁꯤꯡꯅ ꯅꯤꯡꯊꯧꯅ ꯅꯨꯃꯤꯠ ꯈꯔꯅꯤ ꯂꯩꯅꯤꯡꯂꯤꯕ ꯑꯗꯨ ꯂꯥꯏꯖꯕꯨ ꯎꯅꯤꯡꯕꯒꯤꯅꯤ ꯈꯪꯕꯗꯒꯤ ꯃꯣꯏ ꯃꯁꯦꯟ ꯃꯣꯃꯣꯟ ꯅꯣꯛꯅꯔꯝꯃꯤ꯫ ꯅꯤꯡꯊꯧꯒꯤ ꯅꯨꯃꯤꯠ ꯈꯔꯅꯤꯒꯤ ꯂꯩꯐꯝ ꯑꯗꯨ ꯄꯥꯏꯈꯣꯝꯕꯒꯤ ꯌꯨꯝ ꯆꯥꯎꯔꯕ ꯁꯪꯒꯣꯏ ꯑꯗꯨꯗ ꯅꯤꯡꯊꯤꯖꯅ ꯁꯦꯝꯖꯤꯟꯗꯨꯅ ꯂꯥꯟꯃꯤꯁꯤꯡꯅ ꯀꯣꯏꯅ ꯉꯥꯛꯇꯨꯅ ꯂꯩꯔꯝꯃꯤ꯫ ꯅꯤꯡꯊꯧꯒꯤ ꯑꯅꯥꯕ ꯁꯦꯕꯥ ꯇꯧꯕ ꯅꯨꯄꯤꯁꯤꯡꯁꯨ ꯍꯦꯛ ꯍꯦꯛ ꯆꯪꯕꯗ ꯃꯃꯥꯟꯅꯕꯤꯁꯤꯡꯅ ꯂꯥꯏꯖꯁꯨ ꯅꯝꯗꯨꯅ ꯌꯥꯎꯍꯜꯂꯤ꯫ ꯂꯥꯏꯖꯗꯤ ꯅꯤꯡꯊꯧꯒꯤ ꯃꯅꯥꯛꯇ ꯆꯪꯕ ꯌꯥꯝꯅ ꯏꯀꯥꯏꯔꯝꯃꯤ꯫ ꯋꯥꯗꯤ ꯉꯥꯡꯅꯗ ꯅꯤꯡꯊꯧ ꯑꯃꯗꯤ ꯂꯥꯏꯖ ꯌꯦꯡꯅꯗꯨꯅ ꯊꯃꯣꯏꯗ ꯋꯥꯔꯤ ꯀꯌꯥ ꯁꯥꯅꯔꯝꯃꯤ꯫ ꯅꯤꯡꯊꯧꯁꯨ ꯑꯅꯥꯕ ꯐꯅ ꯌꯥꯝꯅ ꯐꯒꯠꯇꯨꯅ ꯀꯣꯅꯨꯡꯗ ꯍꯟꯈꯤꯔꯝꯃꯤ꯫ ꯂꯥꯏꯖꯒꯤ ꯊꯃꯣꯏꯗ ꯅꯤꯡꯊꯧ ꯑꯁꯤ ꯑꯃꯨꯛ ꯂꯥꯛꯂꯔꯣꯏꯗ꯭ꯔꯥ ꯍꯥꯏꯅ ꯍꯪꯖꯗꯨꯅ ꯂꯩꯍꯧꯏ꯫ ꯅꯨꯄꯤꯁꯤꯡꯒꯤ ꯐꯤ ꯁꯥꯐꯝ ꯁꯪ ꯑꯗꯨꯒꯤ ꯃꯄꯥꯜꯗ ꯃꯆꯨ ꯀꯌꯥꯒꯤ ꯂꯪꯁꯤꯡ ꯆꯕꯨꯟ ꯆꯕꯨꯟ ꯌꯥꯜꯂꯤꯕ ꯑꯗꯨꯗ ꯂꯥꯏꯖ ꯑꯃꯗꯤ ꯃꯃꯥꯟꯅꯕꯤ ꯈꯔ ꯂꯪꯁꯤꯡ ꯑꯗꯨ ꯌꯦꯡꯗꯨꯅ ꯂꯩꯔꯝꯃꯤ꯫ ꯃꯃꯥꯟꯅꯕꯤ ꯑꯃꯅ, ꯍꯟꯗꯛꯇꯤ ꯑꯩꯈꯣꯏꯒꯤ ꯁꯥꯊꯤꯕꯤꯁꯦ ꯌꯦꯅꯤꯡꯊꯥ ꯂꯥꯛꯑꯦꯀꯣ꯫ ꯃꯃꯥꯟꯅꯕꯤ ꯑꯃꯅ ꯑꯃꯨꯛ, ꯋꯥꯗꯤ ꯉꯥꯡꯅꯗꯅ ꯃꯤꯆꯤꯅ ꯌꯦꯡꯅꯗꯨꯅ ꯊꯃꯣꯏꯗ ꯃꯔꯣꯜ ꯀꯌꯥ ꯂꯣꯟꯅꯈꯤꯕꯗꯣ ꯑꯩꯈꯣꯏ ꯂꯣꯏꯅ ꯈꯪꯍꯧꯏꯀꯣ꯫ ꯑꯁꯤ ꯍꯥꯏꯔꯒ ꯃꯣꯏ ꯄꯨꯂꯞ ꯅꯣꯛꯏ꯫ ꯂꯥꯏꯖ ꯃꯣꯃꯣꯟ ꯅꯣꯛꯂꯒ, ꯈꯪꯕꯤꯌꯨ ꯍꯥꯏꯗꯦ, ꯂꯪꯒ ꯂꯣꯏꯅ ꯄꯨꯟꯁꯤꯟꯅꯗꯣꯔꯦ꯫ ꯑꯁꯤ ꯍꯥꯏꯗꯨꯅ ꯂꯪ ꯆꯕꯨꯟ ꯑꯃ ꯄꯥꯏꯔꯒ ꯁꯥꯎꯖꯤꯟꯅꯩ꯫ ꯃꯃꯥꯟꯅꯕꯤ ꯑꯃꯅ, ꯁꯥꯎꯖꯤꯟꯅꯔꯤꯁꯦ ꯌꯦꯡꯉꯣ, ꯊꯃꯣꯏꯗꯅ ꯑꯄꯥꯝ ꯅꯨꯡꯁꯤꯒꯤ ꯃꯩꯅ ꯆꯥꯛꯂꯒ꯫ ꯃꯩꯗꯤ ꯐꯤꯅ ꯀꯨꯞꯇꯨꯅ ꯊꯝꯕ ꯌꯥꯗꯕꯅꯤꯀꯣ꯫ ꯃꯃꯥꯟꯅꯕꯤ ꯑꯃꯅ ꯑꯃꯨꯛ, ꯏꯅꯤꯡꯊꯧꯗꯣ ꯁꯣꯏꯗꯅ ꯑꯃꯨꯛ ꯂꯥꯛꯈꯤꯅꯤ,
ꯆꯠꯂꯝꯗꯥꯏꯗꯁꯨ ꯌꯦꯡꯗꯨꯅ ꯆꯠꯈ꯭ꯔꯤꯗꯣ꯫ ꯃꯃꯥꯟꯅꯕꯤ ꯑꯃꯅ ꯂꯥꯏꯖꯒꯤ ꯃꯥꯏꯊꯣꯡꯗ ꯇꯥꯔꯤꯕ ꯁꯝꯂꯥꯡ ꯑꯗꯨ ꯍꯨꯒꯠꯄꯤꯔꯒ ꯏꯇꯥꯒꯤ ꯐꯖꯕꯗ ꯏꯅꯤꯡꯊꯧꯗꯣ ꯉꯥꯎꯈ꯭ꯔꯕꯅꯤ꯫ ꯅꯤꯡꯊꯧꯅ ꯉꯥꯎꯈ꯭ꯔꯕ ꯍꯥꯏꯕꯁꯦ ꯃꯥꯒꯤ ꯇꯥꯂꯣꯏ ꯑꯣꯏꯕꯗꯤ ꯁꯣꯏꯗ꯭ꯔꯦ꯫ ꯏꯇꯥꯗꯤ ꯂꯥꯏꯕꯛ ꯐꯕꯤꯅꯤ꯫ ꯏꯅꯤꯡꯊꯧꯗꯣ ꯁꯣꯏꯗꯅ ꯂꯥꯛꯈꯤꯅꯤ꯫ ꯄꯨꯛꯅꯤꯡ ꯂꯥꯡꯇꯛꯅꯒꯅꯨ ꯏꯇꯥ꯫ ꯏꯇꯥ ꯅꯨꯡꯁꯤꯕꯤ, ꯄꯨꯛꯅꯤꯡ ꯂꯥꯡꯇꯛꯅꯒꯅꯨ꯫ ꯑꯁꯤ ꯍꯥꯏꯗꯨꯅ ꯂꯥꯏꯖꯕꯨ ꯃꯇꯥꯔꯣꯏ ꯑꯗꯨꯅ ꯊꯦꯝꯖꯤꯟꯕꯤꯔꯝꯃꯤ꯫ ꯂꯥꯏꯖꯁꯨ ꯃꯃꯣꯟ ꯅꯣꯛꯆꯔꯝꯃꯤ꯫ ꯍꯥꯏꯕꯒ ꯇꯧꯕꯒ ꯍꯥꯏꯕꯗꯨꯅꯤ꯫ ꯅꯣꯡꯃ ꯅꯤꯡꯊꯧ ꯑꯗꯨ ꯃꯅꯥꯏ ꯃꯁꯦꯟꯁꯤꯡꯒ ꯂꯣꯏꯅꯅ ꯀꯣꯡꯌꯥꯝ ꯈꯨꯟꯗ ꯈꯨꯟꯖꯥꯁꯤꯡ ꯑꯃꯗꯤ ꯈꯨꯠ ꯍꯩꯕ ꯆꯪꯂꯦꯟ ꯂꯥꯛꯄ ꯑꯣꯏꯔꯤꯕ ꯄꯥꯏꯈꯣꯝꯕꯕꯨ ꯇꯧꯕꯤꯃꯜ ꯈꯪꯕ ꯎꯠꯄ ꯂꯥꯛꯂꯝꯃꯤ꯫ ꯀꯣꯡꯌꯥꯝ ꯈꯨꯟ ꯑꯗꯨ ꯌꯨꯝꯊꯣꯡ ꯈꯨꯗꯤꯡꯒꯤ ꯅꯨꯄꯤꯁꯤꯡꯅ ꯐꯤ ꯁꯥꯕ, ꯅꯨꯄꯥꯁꯤꯡꯅ ꯈꯨꯠ ꯍꯩꯕꯒꯤ ꯁꯤꯟꯊꯥꯁꯤꯡ ꯄꯥꯡꯕ ꯑꯃꯗꯤ ꯅꯍꯥꯁꯤꯡꯅ ꯂꯥꯟꯒꯤ ꯃꯍꯩ ꯑꯧꯔꯥꯏꯗꯨꯅ ꯂꯩꯅꯔꯝꯃꯤ꯫ ꯅꯤꯡꯊꯧ ꯂꯥꯛꯄ ꯑꯗꯨꯗ ꯂꯝꯕꯤꯗ ꯃꯌꯥꯝ ꯈꯨꯔꯨ ꯀꯨꯟꯗꯨꯅ ꯈꯨꯔꯨꯝꯅꯔꯝꯃꯤ꯫ ꯄꯥꯏꯈꯣꯝꯕ, ꯁꯅꯥꯈꯣꯝꯕꯤ ꯑꯃꯗꯤ ꯂꯥꯏꯖꯅ ꯅꯤꯡꯊꯧꯕꯨ ꯈꯨꯔꯨꯝꯗꯨꯅ ꯇꯔꯥꯝꯅ ꯑꯣꯛꯇꯨꯅ ꯃꯈꯣꯏꯒꯤ ꯁꯪꯒꯥꯏꯒꯤ ꯃꯥꯡꯒꯣꯜꯗ ꯅꯤꯡꯊꯤꯖꯔꯕ ꯑꯉꯥꯡꯕ ꯃꯆꯨꯒꯤ ꯐꯤꯗꯥ ꯑꯃꯗ ꯅꯤꯡꯊꯧꯕꯨ ꯐꯝꯍꯜꯂꯝꯃꯤ꯫ ꯐꯝꯅꯥꯏꯕ ꯑꯃꯅ ꯄꯥꯏꯈꯣꯝꯕꯒꯤ ꯃꯆꯥꯅꯨꯄꯤ ꯂꯥꯏꯖꯕꯨ ꯏꯅꯤꯡꯊꯧꯒꯤ ꯊꯃꯣꯏꯅ ꯈꯣꯏꯗꯥꯔꯦ꯫ ꯂꯥꯏꯖꯅꯁꯨ ꯏꯅꯤꯡꯊꯧꯕꯨ ꯈꯣꯏꯗꯥꯖꯩ꯫ ꯑꯗꯨꯅ ꯂꯥꯏꯖꯕꯨ ꯏꯅꯤꯡꯊꯧꯒꯤ ꯇꯥꯂꯣꯏ ꯑꯣꯏꯖꯔꯒꯦ, ꯂꯩꯃꯔꯦꯜ ꯑꯣꯏꯍꯟꯖꯔꯒꯦ ꯍꯥꯏꯗꯨꯅ ꯍꯥꯏꯔꯛꯂꯝꯃꯤ꯫ ꯋꯥꯐꯝ ꯑꯗꯨꯗ ꯂꯥꯏꯖꯒꯤ ꯄꯟꯊꯧ ꯑꯃꯗꯤ ꯄꯂꯦꯝ ꯍꯥꯏꯐꯝ ꯇꯧꯐꯝ ꯈꯪꯂꯝꯗꯦ꯫ ꯂꯩꯕꯥꯛꯀꯤ ꯅꯤꯡꯊꯧ ꯑꯃꯅ ꯃꯆꯥꯅꯨꯄꯤ ꯅꯥꯏꯇꯣꯝ ꯄꯣꯛꯆꯕꯤꯕꯨ ꯇꯥꯂꯣꯏ ꯑꯣꯏꯖꯒꯦ ꯍꯥꯏꯔꯛꯄ ꯑꯗꯨꯗ ꯉꯥꯏꯍꯥꯛ ꯋꯥꯈꯜꯗ ꯃꯪꯂꯝꯃꯤ꯫ ꯄꯥꯏꯈꯣꯝꯕꯅ, ꯏꯅꯤꯡꯊꯧ, ꯅꯅꯥꯏꯕꯨ ꯀꯔꯤ ꯍꯥꯏꯖꯧ ꯍꯥꯏꯕꯅꯣ? ꯑꯩꯈꯣꯏꯒꯤꯗꯤ ꯂꯥꯏꯕꯛ ꯌꯥꯝꯅ ꯐꯕꯅꯤ꯫ ꯑꯁꯤ ꯍꯥꯏꯔꯒ ꯃꯥꯒꯤ ꯇꯥꯂꯣꯏ ꯂꯥꯏꯖꯒꯤ ꯄꯂꯦꯝꯗ ꯌꯦꯡꯂꯛꯂꯝꯃꯤ꯫ ꯁꯅꯥꯈꯣꯝꯕꯤꯁꯨ ꯃꯥꯒꯤ ꯃꯄꯨꯔꯣꯏꯕꯗ ꯌꯦꯡꯂꯛꯏ꯫ ꯅꯤꯡꯊꯧꯅ, ꯏꯄꯜ, ꯑꯩꯅ ꯃꯥꯕꯨ ꯍꯦꯛ ꯎꯕꯗ ꯊꯃꯣꯏꯅ ꯈꯣꯏꯗꯥꯖꯈ꯭ꯔꯦ꯫ ꯃꯍꯥꯛꯀꯁꯨ ꯊꯃꯣꯏ ꯇꯤꯟꯅꯖꯔꯤ꯫ ꯏꯀꯥꯏ ꯏꯀꯤ ꯊꯥꯗꯣꯛꯆꯗꯨꯅ ꯏꯁꯥꯅ ꯍꯥꯏꯖꯔꯤꯕꯁꯤꯅꯤ꯫ ꯃꯍꯥꯛꯄꯨ ꯑꯩꯒꯤ ꯇꯥꯂꯣꯏ ꯑꯣꯏꯖꯒꯦ꯫ ꯑꯁꯤ ꯍꯥꯏꯗꯨꯅ ꯈꯨꯔꯨꯝꯒꯦ ꯇꯧꯔꯛꯂꯝꯃꯤ꯫ ꯄꯥꯏꯈꯣꯝꯕꯅ, ꯑꯗꯨꯝꯅ ꯇꯧꯕꯤꯒꯅꯨ ꯏꯅꯤꯡꯊꯧ꯫ ꯑꯩꯍꯥꯛ ꯆꯩꯕꯤ ꯆꯩꯊꯦꯡ ꯁꯣꯏꯗꯅ ꯐꯪꯒꯅꯤ꯫ ꯅꯅꯥꯏꯅ ꯈꯟꯖꯕꯗꯤ ꯂꯩꯄꯥꯛꯀꯤ ꯅꯤꯡꯊꯧꯃꯛꯅ ꯏꯆꯥꯅꯨꯄꯤꯕꯨ ꯇꯥꯂꯣꯏ ꯑꯣꯏꯖꯒꯦ ꯍꯥꯏꯔꯛꯄꯁꯤꯗꯅꯤ꯫ ꯃꯆꯥꯅꯨꯄꯤꯅ ꯂꯩꯕꯥꯛꯀꯤ ꯅꯤꯡꯊꯧꯒꯤ ꯇꯥꯂꯣꯏ ꯑꯣꯏꯗꯨꯅ ꯂꯩꯃꯔꯦꯜ ꯑꯣꯏꯕꯗ ꯍꯔꯥꯎꯔꯣꯏꯗꯕ, ꯅꯨꯡꯉꯥꯏꯔꯣꯏꯗꯕ ꯃꯃꯥ ꯃꯄꯥ ꯑꯃꯠꯇ ꯂꯩꯔꯝꯂꯣꯏ꯫ ꯑꯩꯈꯣꯏꯒꯤꯗ ꯅꯠꯇꯅ ꯈꯨꯟ ꯑꯁꯤꯒꯤꯗꯤ ꯂꯥꯏꯕꯛ ꯐꯕꯅꯤ꯫ ꯑꯁꯨꯝꯅ ꯍꯔꯥꯎ ꯍꯔꯥꯎꯅ ꯋꯥ ꯂꯣꯏꯁꯤꯟꯅꯗꯨꯅ ꯍꯩꯖꯤꯡ ꯈꯔꯥꯏ ꯄꯨꯗꯨꯅ ꯂꯩꯄꯥꯛ ꯄꯨꯡꯖꯥꯎ ꯊꯤꯟꯗꯨꯅ ꯅꯤꯡꯊꯧ ꯑꯃꯗꯤ ꯂꯥꯏꯖ ꯂꯨꯍꯣꯡꯈꯤꯔꯝꯃꯤ꯫ ꯂꯨꯍꯣꯡꯕꯒꯤ ꯅꯨꯃꯤꯠ ꯑꯗꯨꯗ ꯂꯥꯏꯖꯒꯤ ꯅꯤꯡꯊꯤꯖꯕ ꯑꯃꯗꯤ ꯃꯁꯦꯛ ꯃꯉꯥꯜ ꯂꯩꯔꯕ ꯃꯇꯧ ꯑꯗꯨ ꯂꯩꯄꯥꯛ ꯃꯤꯌꯥꯝꯅ ꯁꯣꯟꯅꯈꯤ꯫ ꯏꯅꯤꯡꯊꯧꯒꯤ ꯇꯥꯂꯣꯏ ꯂꯩꯃꯔꯦꯜ ꯑꯣꯏꯕꯗ ꯃꯇꯤꯛ ꯈ꯭ꯋꯥꯏꯗꯒꯤ ꯆꯥꯏ ꯍꯥꯏꯅꯁꯨ ꯁꯣꯟꯅꯈꯤꯔꯝꯃꯤ꯫ ꯑꯁꯨꯝꯅ ꯂꯥꯏꯖꯒꯤ ꯃꯤꯡꯊꯣꯜꯗ ꯂꯩꯃꯔꯦꯜ ꯍꯥꯏꯕ ꯃꯤꯡꯊꯣꯜ ꯑꯁꯤ ꯍꯥꯞꯇꯨꯅ ꯅꯤꯡꯊꯧ ꯐꯝꯕꯥꯜꯒꯤ ꯑꯣꯏ ꯊꯪꯕꯗ ꯐꯝꯗꯨꯅ ꯂꯩꯄꯥꯛꯀꯤ ꯉꯥꯛꯂꯣꯟ ꯑꯃꯗꯤ ꯋꯥꯌꯦꯜꯁꯤꯡꯗ ꯁꯔꯨꯛ ꯌꯥꯔꯛꯂꯝꯃꯤ꯫ ꯂꯥꯏꯖꯅ ꯂꯩꯃꯔꯦꯜ ꯑꯃ ꯑꯣꯏꯗꯨꯅ ꯅꯤꯡꯉꯣꯜ ꯂꯥꯛꯄꯒꯤꯁꯨ ꯃꯀꯣꯛ ꯑꯣꯏꯗꯨꯅ ꯅꯨꯄꯤꯁꯤꯡꯒꯤ ꯁꯤꯟꯅꯥꯏꯐꯝ ꯀꯥꯕꯒꯤ ꯆꯠꯅ ꯀꯥꯡꯂꯣꯟꯗ ꯍꯦꯟꯅ ꯐꯖꯅ ꯁꯦꯝꯗꯣꯛꯇꯨꯅ ꯂꯩꯄꯥꯛ ꯑꯗꯨꯒꯤ ꯅꯨꯄꯤꯁꯤꯡꯅ ꯁꯥꯕ ꯏꯌꯣꯡ ꯐꯤꯁꯤꯡ ꯌꯨꯝꯊꯪꯅꯕ ꯂꯩꯄꯥꯛꯇ ꯊꯥꯗꯣꯛꯇꯨꯅ ꯂꯩꯄꯥꯛꯀꯤ ꯁꯦꯟꯃꯤꯠꯂꯣꯟ ꯍꯦꯟꯅ ꯐꯒꯠꯍꯟꯗꯨꯅ ꯆꯥꯎꯅ ꯑꯍꯣꯡꯕ ꯄꯨꯔꯛꯂꯝꯃꯤ꯫ ꯃꯁꯤꯗꯁꯨ ꯅꯠꯇꯅ ꯅꯨꯄꯤ ꯈꯛꯇꯒꯤ ꯑꯣꯏꯕ ꯋꯥꯌꯦꯜꯁꯪ ꯑꯃꯗꯤ ꯅꯨꯄꯤꯁꯤꯡꯕꯨ ꯉꯥꯛ ꯁꯦꯟꯅꯕ ꯇꯣꯉꯥꯟ ꯇꯣꯉꯥꯟꯕ ꯂꯥꯟꯃꯤ ꯇꯦꯡꯒꯣꯜ ꯑꯃꯁꯨ ꯂꯥꯏꯖꯅ ꯂꯨꯆꯤꯡꯗꯨꯅ ꯂꯤꯡꯈꯠꯂꯝꯃꯤ꯫ ꯆꯍꯤ ꯑꯃꯒꯤ ꯃꯇꯨꯡꯅꯤ ꯀꯨꯝꯖꯥ ꯑꯃꯒꯤ ꯃꯦꯔꯥ ꯊꯥ ꯂꯣꯏꯈꯤꯗꯨꯅ ꯀꯨꯝꯖꯥ ꯑꯅꯧꯕ ꯑꯃꯒꯤ ꯑꯃꯨꯛꯁꯨ ꯂꯥꯛꯂꯝꯃꯤ꯫ ꯃꯦꯔꯥ ꯊꯥ, ꯂꯩꯁꯥꯕꯤ ꯌꯨꯝ ꯄꯥꯜꯂꯕꯤ ꯈꯨꯗꯤꯡꯃꯛꯅ ꯈꯧꯔꯥꯡꯅ ꯉꯥꯏꯖꯔꯛꯄ ꯊꯥ꯫ ꯊꯥ ꯑꯁꯤꯒꯤ ꯑꯃꯨꯛ ꯀꯥ ꯍꯦꯟꯅ ꯅꯤꯡꯉꯣꯜ ꯈꯨꯗꯤꯡꯃꯛꯅ ꯈꯨꯠ ꯊꯦꯛꯇꯨꯅ ꯉꯥꯏꯖꯕ ꯅꯨꯃꯤꯠꯅꯤ꯫ ꯅꯤꯡꯉꯣꯜ ꯆꯥꯛꯀꯧꯕ꯫ ꯂꯩꯄꯥꯛ ꯑꯗꯨꯒꯤ ꯅꯤꯡꯉꯣꯜ ꯑꯣꯏꯕꯤꯁꯤꯡꯅ ꯃꯥꯒꯤ ꯃꯄꯥꯝ ꯂꯝꯗꯝꯗ ꯉꯝꯖꯕ ꯄꯨꯗꯨꯅ ꯐꯖꯕ ꯀꯌꯥ ꯁꯦꯠꯇꯨꯅ ꯍꯔꯥꯎ ꯇꯌꯥꯝꯅ ꯆꯠꯅꯔꯝꯃꯤ꯫ ꯂꯥꯏꯖꯁꯨ ꯅꯤꯡꯉꯣꯜ ꯀꯣꯅꯨꯡꯒꯤ ꯂꯥꯟꯃꯤꯁꯤꯡ ꯑꯃꯗꯤ ꯃꯅꯥꯏ ꯈꯔꯅ ꯗꯣꯂꯥꯏꯗ ꯃꯄꯥꯝ ꯂꯝꯗꯝ ꯀꯣꯡꯌꯥꯝ ꯈꯨꯟꯗ ꯊꯤꯜꯂꯛꯂꯝꯃꯤ꯫ ꯂꯝꯕꯤꯗ ꯈꯨꯟꯒꯤ ꯃꯤꯌꯥꯝꯅ ꯂꯥꯏꯖ ꯈꯨꯔꯨꯝꯅꯗꯨꯅ ꯇꯔꯥꯝꯅ ꯑꯣꯛꯅꯔꯝꯃꯤ꯫ ꯂꯥꯏꯖꯅ ꯗꯣꯂꯥꯏ ꯊꯥꯍꯟꯗꯨꯅ ꯈꯨꯟꯒꯤ ꯃꯤꯌꯥꯝꯗ ꯃꯔꯨꯑꯣꯏꯅ ꯑꯍꯜꯁꯤꯡꯕꯨ ꯃꯉꯣꯟꯗ ꯈꯨꯔꯨꯝꯒꯅꯨ ꯍꯥꯏꯅ ꯍꯧꯒꯠꯇꯨꯅ ꯃꯥꯅ ꯑꯣꯏꯅ ꯈꯨꯔꯨꯝꯖꯗꯨꯅ ꯈꯨꯗꯣꯜꯁꯤꯡ ꯄꯤꯔꯝꯃꯤ꯫ ꯂꯥꯏꯖ ꯃꯥꯒꯤ ꯄꯂꯦꯝ ꯄꯟꯊꯧꯒꯤ ꯁꯪꯒꯥꯏ ꯌꯧꯔꯛꯇꯨꯅ ꯊꯣꯡꯒꯥꯜꯗ ꯄꯥꯏꯈꯣꯝꯕꯅ, ꯏꯆꯥ ꯂꯥꯛꯂꯦꯗꯅ꯫ ꯂꯥꯏꯖ ꯃꯥꯒꯤ ꯄꯂꯦꯝ ꯄꯟꯊꯧꯕꯨ ꯈꯨꯔꯨꯝꯖꯔꯝꯃꯤ꯫ ꯁꯅꯥꯈꯣꯝꯕꯤꯅ, ꯂꯥꯛꯑꯣ ꯂꯥꯛꯑꯣ ꯄꯂꯦꯝꯒ ꯆꯪꯂꯁꯤ꯫ ꯇꯨꯡꯗꯒꯤ ꯂꯥꯏꯖꯒꯤ ꯃꯃꯥꯟꯅꯕꯤ ꯃꯇꯥꯔꯣꯏꯁꯤꯡꯅ ꯂꯥꯏꯖꯕꯨ ꯀꯧꯔꯛꯂꯝꯃꯤ꯫ ꯃꯃꯥꯟꯅꯕꯤ ꯑꯃꯅ, ꯂꯥꯏꯖ! ꯂꯥꯏꯖ ꯑꯣꯟꯊꯣꯛꯇꯨꯅ ꯌꯦꯡꯂꯛꯂꯝꯃꯤ꯫ ꯃꯃꯥꯟꯅꯕꯤ ꯃꯇꯥꯔꯣꯏꯁꯤꯡ ꯑꯣꯏꯔꯝꯕ ꯑꯗꯨꯗ ꯃꯃꯣꯟ ꯅꯣꯛꯂꯛꯂꯝꯃꯤ꯫ ꯃꯃꯥꯟꯅꯕꯤ ꯑꯃꯅ, ꯏꯍꯦ,
ꯀꯥꯎꯏꯅꯦ ꯏꯇꯥꯁꯦ ꯂꯩꯄꯥꯛꯀꯤ ꯂꯩꯃꯔꯦꯜ ꯑꯣꯏꯔꯕꯅꯤꯀꯣ ꯑꯁꯤ ꯍꯥꯏꯗꯨꯅ ꯃꯣꯏ ꯄꯨꯂꯞ ꯂꯥꯏꯖꯗ ꯅꯣꯛꯂꯛꯂꯝꯃꯤ ꯂꯥꯏꯖ ꯅꯣꯛꯂꯒ ꯌꯥꯔꯦ ꯍꯧꯒꯠꯂꯣ ꯃꯃꯥꯟꯅꯕꯤ ꯑꯃꯅ ꯑꯩꯈꯣꯏꯗꯤ ꯏꯇꯥꯁꯦ ꯂꯩꯃꯔꯦꯜ ꯑꯣꯏꯌꯦ ꯍꯥꯏꯕꯒ ꯀꯥꯎꯊꯣꯛꯂꯨꯔꯦ ꯑꯩꯕꯨ ꯂꯩꯃꯔꯦꯜ ꯑꯣꯏꯔꯦ ꯍꯥꯏꯕꯗꯤ ꯀꯅꯥꯅ ꯍꯥꯏꯔꯤꯅꯣ ꯂꯥꯛꯑꯣ ꯃꯅꯨꯡꯗ ꯆꯪꯂꯁꯦ ꯋꯥꯔꯤ ꯁꯥꯗꯧꯕ ꯌꯥꯝ ꯂꯩ ꯑꯁꯤ ꯍꯥꯏꯗꯨꯅ ꯃꯥꯅ ꯄꯨꯔꯛꯄ ꯄꯣꯠꯆꯩꯁꯤꯡ ꯑꯗꯨ ꯄꯥꯏꯗꯨꯅ ꯃꯃꯥꯟꯅꯕꯤ ꯃꯇꯥꯔꯣꯏꯁꯤꯡꯒ ꯂꯣꯏꯅꯅ ꯅꯣꯛꯇꯨꯅ ꯄꯟꯊꯧꯒꯤ ꯁꯪꯒꯥꯏ ꯑꯗꯨꯗ ꯆꯪꯈꯤꯔꯝꯃꯤ ꯃꯥꯒꯤ ꯄꯂꯦꯝ ꯄꯟꯊꯧꯅ ꯃꯣꯃꯣꯟ ꯅꯣꯛꯇꯨꯅ ꯏꯟꯅꯗꯨꯅ ꯆꯪꯈꯤꯔꯝꯃꯤ